MV ꯍꯣꯟꯗꯤꯌꯁ ꯀꯧꯕ ꯗꯆ ꯑꯦꯛꯁꯄꯤꯗꯤꯁꯟ ꯁꯤꯞ ꯑꯃꯗ ꯍꯟꯇꯥ ꯚꯥꯏꯔꯁ ꯄꯥꯛꯇꯛꯅꯅ ꯁꯟꯗꯣꯔꯛꯈꯤꯕ ꯑꯗꯨꯗ ꯏꯟꯗꯤꯌꯥꯗꯒꯤ ꯀ꯭ꯔꯨ ꯃꯦꯝꯕꯔ ꯑꯅꯤ ꯌꯥꯎꯈꯤ ꯍꯥꯏꯔꯤ꯫ ꯁꯤꯞ ꯑꯗꯨꯗ ꯃꯤꯑꯣꯏ ꯃꯉꯥ ꯍꯟꯇꯥ ꯚꯥꯏꯔꯁ ꯄꯣꯖꯤꯇꯤꯚ ꯑꯣꯏꯔꯦ ꯍꯥꯏꯅ ꯀꯟꯐꯔꯝ ꯇꯧꯔꯛꯈꯤꯕꯅꯤ ꯑꯃꯗꯤ ꯃꯤꯑꯣꯏ ꯑꯍꯨꯝꯁꯨ ꯂꯩꯈꯤꯗ꯭ꯔꯕꯅꯤ꯫ ꯚꯦꯁꯦꯜ ꯑꯗꯨ ꯑꯣꯁꯤꯟ ꯋꯥꯏꯗ ꯑꯦꯛꯁꯄꯤꯗꯤꯁꯟꯅ ꯑꯣꯄꯔꯦꯠ ꯇꯧꯕꯅꯤ꯫ ꯁꯤꯞ ꯑꯗꯨ ꯍꯧꯈꯤꯕ ꯑꯦꯄ꯭ꯔꯤꯜ 1ꯗ ꯑꯥꯔꯖꯦꯟꯇꯤꯅꯥꯒꯤ ꯎꯁꯨꯋꯥꯗꯒꯤ ꯂꯝꯊꯥꯈꯤꯕꯅꯤ, ꯑꯗꯨꯒ ꯊꯥ ꯑꯁꯤꯒꯤ 10ꯗ ꯁ꯭ꯄꯦꯟꯒꯤ ꯀꯅꯥꯔꯤ ꯑꯥꯏꯂꯦꯟꯗ ꯊꯨꯡꯒꯗꯕꯅꯤ꯫ ꯁꯤꯞ ꯑꯗꯨꯗꯒꯤ ꯗꯤꯁꯑꯦꯝꯕꯥꯔꯛ ꯇꯧꯈ꯭ꯔꯕ ꯃꯤꯑꯣꯏꯁꯤꯡ ꯑꯗꯨ ꯍꯦꯜꯊ ꯑꯣꯊꯣꯔꯤꯇꯤꯁꯤꯡꯅ ꯊꯤꯒꯠꯂꯤ, ꯂꯣꯏꯅꯅ ꯍꯟꯇꯥ ꯚꯥꯏꯔꯁ ꯄꯣꯖꯤꯇꯤꯚ ꯑꯣꯏꯔꯕꯁꯤꯡ ꯑꯗꯨꯒ ꯅꯛꯅꯔꯨꯕꯁꯤꯡꯁꯨ ꯀꯨꯞꯅ ꯃꯣꯅꯤꯇꯔ ꯇꯧꯔꯤ꯫ BBCꯒꯤ ꯔꯤꯄꯣꯔꯠ ꯑꯃꯅ ꯍꯥꯏ, ꯁꯤꯞ ꯑꯗꯨꯗ ꯄꯦꯁꯦꯟꯖꯔ 150 ꯑꯃꯗꯤ ꯂꯩꯕꯥꯛ 28ꯗꯒꯤ ꯀ꯭ꯔꯨ ꯃꯦꯝꯕꯔꯁꯤꯡ ꯌꯥꯎꯈꯤꯕꯅꯤ꯫ ꯀ꯭ꯔꯨ ꯃꯦꯝꯕꯔꯁꯤꯡ ꯑꯗꯨꯒꯤ ꯃꯅꯨꯡꯗ ꯐꯤꯂꯤꯄꯤꯟꯁꯇꯒꯤ ꯃꯤꯑꯣꯏ 38, ꯌꯨꯅꯥꯏꯇꯦꯗ ꯀꯤꯡꯗꯝꯗꯒꯤ ꯃꯤꯑꯣꯏ 31, ꯌꯨꯅꯥꯏꯇꯦꯗ ꯁ꯭ꯇꯦꯠꯁꯇꯒꯤ ꯃꯤꯑꯣꯏ 23, ꯅꯦꯗꯔꯂꯦꯟꯁꯇꯒꯤ ꯃꯤꯑꯣꯏ 16, ꯁ꯭ꯄꯦꯟꯗꯒꯤ 14, ꯖꯔꯃꯅꯤꯗꯒꯤ ꯃꯥꯄꯟ, ꯀꯅꯥꯗꯥꯗꯒꯤ ꯇꯔꯨꯛ ꯑꯃꯗꯤ ꯏꯟꯗꯤꯌꯥꯗꯒꯤ ꯑꯅꯤꯅꯤ꯫ ꯋꯥꯔꯜꯗ ꯍꯦꯜꯊ ꯑꯣꯔꯒꯅꯥꯏꯖꯦꯁꯟꯒꯤ ꯔꯤꯄꯣꯔꯠ ꯃꯇꯨꯡ ꯏꯟꯅ, ꯍꯟꯇꯥ ꯚꯥꯏꯔꯁꯅ ꯅꯥꯔꯝꯕ ꯌꯥꯏ ꯍꯥꯏꯅ ꯆꯤꯡꯅꯕ ꯃꯤꯑꯣꯏ ꯅꯤꯄꯥꯟꯒꯤ ꯃꯅꯨꯡꯗ ꯃꯉꯥꯗꯤ ꯄꯣꯖꯤꯇꯤꯚ ꯑꯣꯏꯔꯦ꯫ ꯚꯥꯏꯔꯁ ꯑꯗꯨ ꯄꯣꯖꯤꯇꯤꯚ ꯑꯣꯏꯔꯦ ꯍꯥꯏꯅ ꯀꯟꯐꯔꯝ ꯇꯧꯈꯤꯕ ꯃꯁꯥꯒꯤ ꯆꯍꯤ 69 ꯁꯨꯔꯕꯤ ꯗꯆ ꯅꯨꯄꯤ ꯑꯃꯒ ꯃꯍꯥꯛꯀꯤ ꯃꯄꯨꯔꯣꯏꯕꯒ ꯂꯩꯈꯤꯗ꯭ꯔꯦ ꯍꯥꯏꯔꯦ꯫ ꯑꯣꯁꯤꯟ ꯋꯥꯏꯗ ꯑꯦꯛꯁꯄꯤꯗꯤꯁꯟꯅ ꯍꯥꯏ, ꯂꯩꯕꯥꯛ 12ꯗꯒꯤ ꯃꯤꯑꯣꯏ 29 ꯁꯤꯞ ꯑꯁꯤꯗꯒꯤ ꯁꯦꯟꯠ ꯍꯦꯂꯦꯅꯥꯗ ꯊꯥ ꯑꯁꯤꯒꯤ 24ꯗ ꯗꯤꯁꯑꯦꯝꯕꯥꯔꯛ ꯇꯧꯈꯤ꯫ ꯃꯈꯣꯏꯒꯤ ꯃꯅꯨꯡꯗ ꯇꯔꯦꯠꯇꯤ ꯕ꯭ꯔꯤꯇꯤꯁ ꯅꯦꯁꯅꯦꯜꯁꯤꯡꯅꯤ ꯍꯥꯏꯔꯦ꯫ ꯍꯟꯇꯥ ꯚꯥꯏꯔꯁ ꯍꯥꯏꯔꯤꯕ ꯚꯥꯏꯔꯁ ꯃꯈꯜ ꯑꯁꯤ ꯎꯆꯤ ꯑꯃꯗꯤ ꯎꯇꯤꯟꯅꯆꯤꯡꯕ ꯔꯣꯗꯦꯟ ꯃꯈꯜꯁꯤꯡꯒ ꯂꯣꯏꯅꯗꯨꯅ ꯆꯠꯄ ꯚꯥꯏꯔꯁ ꯒ꯭ꯔꯨꯞ ꯑꯃꯅꯤ꯫ ꯃꯁꯤꯅ ꯃꯤꯑꯣꯏꯕꯗ ꯎꯆꯤ ꯑꯃꯗꯤ ꯎꯇꯤꯟꯒꯤ ꯃꯁꯥꯗꯒꯤ ꯊꯣꯛꯂꯛꯄ ꯐ꯭ꯂꯨꯏꯗꯁꯤꯡꯒ ꯁꯝꯅꯔꯨꯕꯗꯒꯤ ꯁꯟꯗꯣꯔꯛꯏ꯫ ꯚꯥꯏꯔꯁ ꯃꯈꯜ ꯑꯁꯤꯅ ꯏꯟꯐꯦꯛ ꯇꯧꯔꯕꯗꯤ ꯃꯤꯑꯣꯏꯕꯗ ꯑꯅꯥꯕ ꯑꯣꯏꯍꯟꯕꯗ ꯅꯠꯇꯅ ꯁꯤꯕ ꯐꯥꯎꯕ ꯌꯥꯎꯔꯤ꯫ ꯌꯨꯅꯥꯏꯇꯦꯗ ꯁ꯭ꯇꯦꯠꯁꯀꯤ ꯑꯣꯏꯅ ꯍꯟꯇꯥ ꯚꯥꯏꯔꯁꯅ ꯏꯟꯐꯦꯛ ꯇꯧꯔꯕ ꯃꯤꯑꯣꯏꯁꯤꯡꯗ ꯍꯟꯇꯥ ꯚꯥꯏꯔꯁ ꯀꯥꯔꯗꯤꯑꯣꯄꯜꯃꯣꯅꯔꯤ ꯁꯤꯟꯗ꯭ꯔꯣꯝ, HCPS ꯊꯦꯡꯅꯔꯤ꯫ ꯁꯤꯟꯗ꯭ꯔꯣꯝ ꯑꯁꯤꯗ ꯁꯣꯔ ꯍꯣꯟꯕ ꯋꯥꯕꯒꯤ ꯂꯥꯏꯑꯣꯡꯁꯤꯡ ꯊꯦꯡꯅꯩ꯫ ꯂꯥꯏꯑꯣꯡ ꯑꯁꯤ ꯊꯦꯡꯅꯕ ꯃꯤꯑꯣꯏꯁꯤꯡ ꯁꯤꯕꯒꯤ ꯆꯥꯡ ꯆꯥꯗ 50 ꯑꯣꯏꯔꯦ꯫ ꯁꯥꯎꯊ ꯑꯐ꯭ꯔꯤꯀꯥꯒꯤ ꯑꯣꯏꯅ ꯑꯦꯟꯗꯦꯁ ꯚꯥꯏꯔꯁ ꯍꯥꯏꯔꯤꯕ ꯚꯥꯏꯔꯁ ꯃꯈꯜ ꯑꯁꯤ ꯊꯦꯡꯅꯔꯦ꯫ ꯚꯥꯏꯔꯁ ꯑꯁꯤ ꯃꯤ ꯑꯃꯗꯒꯤ ꯑꯃꯗ ꯁꯣꯛꯅ ꯁꯝꯅꯕꯗ ꯁꯟꯗꯣꯛꯄꯒꯤ ꯔꯤꯄꯣꯔꯠ ꯂꯩꯔꯦ꯫ ꯌꯨꯔꯣꯞ ꯑꯃꯁꯨꯡ ꯑꯦꯁꯤꯌꯥꯗ ꯍꯟꯇꯥ ꯚꯥꯏꯔꯁꯅ ꯏꯟꯐꯦꯛ ꯇꯧꯔꯕꯁꯤꯡꯗ hemorrhagic fever with renal syndrome, HFRSꯀꯤ ꯂꯥꯏꯑꯣꯡ ꯊꯦꯡꯅꯔꯦ꯫